ꯉꯥ ꯑꯆꯧꯕ ꯂꯣꯏꯔꯛꯇꯅ ꯉꯥ ꯃꯆꯥ ꯂꯥꯛꯑꯦ ꯍꯥꯏꯗꯣ ꯆꯨꯝꯕꯖꯥꯠꯅꯤ ꯍꯦꯛ꯫ ꯅꯨꯃꯤꯠ ꯈꯨꯗꯤꯡꯒꯤ ꯉꯥ ꯃꯆꯥ ꯄꯔꯦꯡ ꯄꯔꯦꯡ ꯑꯣꯏꯔꯦ꯫ ꯉꯁꯤꯅ ꯑꯃꯨꯛ ꯌꯥꯏꯅꯕꯁꯨ ꯌꯥꯎꯖꯔꯤ ꯃꯌꯥꯝ꯫ ꯁꯤꯅ ꯌꯥꯏꯔ ꯆꯥꯅꯤꯡꯉꯤꯔꯥ? ꯈꯥꯖꯤꯡꯁꯤꯁꯨ ꯌꯥꯏꯔ ꯆꯥꯅꯤꯡꯕ꯭ꯔꯥ? ꯀꯩ ꯍꯥꯏꯒꯦ? ꯈꯪꯗꯦ ꯑꯩꯁꯨ ꯉꯁꯤ ꯇꯟꯗꯣ꯫ ꯑꯣ, ꯑꯥꯗ ꯐꯦꯡꯐꯝꯗ ꯂꯩꯔꯝꯒꯅꯤ ꯃꯃꯥ꯫ ꯐꯦꯡꯐꯝꯗ ꯂꯩꯔꯝꯒꯅꯤ꯫ ꯉꯁꯤ ꯇꯟ ꯍꯧꯕꯤꯗ꯭ꯔꯦ, ꯀꯩ ꯆꯥꯔꯒꯦ? ꯁꯪꯒꯣꯝ ꯄꯤꯖꯔꯅꯤ꯫ ꯇꯟꯒ ꯄꯤꯖꯔꯔꯣꯏ, ꯑꯩ ꯉꯝꯗ꯭ꯔꯦ ꯉꯁꯤ꯫ ꯄꯨꯔꯛꯇꯔꯦ, ꯑꯉꯥꯡꯗꯨꯒꯤ ꯊꯦꯡꯉꯦ ꯍꯥꯏꯗꯨꯒ꯫ ꯁꯤꯅ ꯃꯌꯥꯟ ꯃꯌꯥꯟ ꯑꯣꯏꯗꯣꯏꯅꯤ, ꯃꯆꯨꯒ ꯑꯝꯇ ꯊꯥꯛꯇ꯭ꯔꯤꯗ꯫ ꯏꯁꯤꯡ ꯍꯥꯞꯄꯨꯗꯦꯀꯣ, ꯑꯩꯅ ꯉꯁꯥꯏ ꯍꯥꯞꯄꯝꯕꯗꯨꯅꯤ꯫ ꯑꯩ ꯃꯩ ꯂꯩꯊꯔꯝꯕꯅꯦꯕ꯫ ꯃꯌꯥꯝꯁꯦ ꯌꯦꯡꯉꯨ, ꯑꯗꯨ ꯃꯃꯥ ꯃꯆꯥ ꯆꯪꯗꯅ ꯇꯧꯃꯤꯟꯅꯔꯤ꯫ ꯀꯔꯤ ꯇꯧꯃꯤꯟꯅꯔꯤꯅꯣ ꯍꯥꯏꯕꯗ, ꯇꯨ, ꯁꯤꯒꯤ ꯃꯥꯅ ꯈꯟꯗꯣꯛꯏ, ꯃꯃꯥꯅ ꯈꯥꯖꯤꯡ ꯃꯀꯣꯏ ꯆꯞꯄꯤ꯫ ꯁꯤꯗꯁꯨ ꯈꯟꯗꯣꯛꯏ꯫ ꯁꯤ ꯌꯥꯏꯅꯕꯔꯣ ꯈꯟꯗꯣꯛꯏꯁꯦ? ꯃꯈꯥꯗꯩꯁꯦ ꯃꯥꯟꯅꯕꯅꯤ ꯌꯦꯡꯉꯨ, ꯃꯁꯛ ꯑꯅꯤꯁꯦ ꯈꯔ ꯈꯔ ꯃꯥꯟꯅꯕꯅꯤ꯫ ꯅꯥꯎꯒꯅ ꯑꯃꯨꯛ ꯄꯨꯔꯥ ꯃꯥꯟꯅꯩ, ꯀꯨꯇꯨꯅ ꯑꯃꯨꯛ ꯄꯨꯔꯥ ꯄꯄꯥ꯫ ꯑꯗꯣ ꯄꯨꯊꯤꯁꯦ ꯃꯔꯨꯝ ꯕꯤꯛ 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 ꯊꯜꯂꯦ꯫ ꯃꯔꯨꯝ ꯆꯪꯉꯦ ꯂꯣꯏꯅ꯫ ꯃꯕꯨꯛꯁꯦ ꯅꯣꯏ ꯅꯣꯏ ꯂꯥꯎꯔꯦ꯫ ꯉꯥꯊꯤ ꯂꯩꯔꯦ ꯁꯤꯗꯅ, ꯁꯤꯅ ꯉꯥꯊꯤꯅꯤ꯫ ꯁꯤ ꯄꯨꯊꯤ ꯉꯩ ꯂꯩꯔꯦ꯫ ꯑꯇꯩꯁꯨ ꯍꯥꯞꯄ ꯌꯥꯈꯤꯅꯤꯅꯦ꯫ ꯈꯔ ꯍꯥꯞꯆꯤꯟꯒꯦ꯫ ꯀꯩꯅꯣꯗꯨ ꯉꯥꯡꯉꯛꯄꯅꯦ, ꯑꯗꯨ ꯁꯤ ꯍꯥꯞꯄꯨ꯫ ꯑꯗꯨ ꯀꯩꯅꯣ, ꯔꯥꯅꯤ ꯉꯥ ꯍꯥꯏꯗꯣ꯫ ꯔꯥꯅꯤ ꯅꯠꯇꯦ꯫ ꯔꯥꯅꯤ ꯅꯠꯇꯦ, ꯕꯣꯔꯥ ꯉꯥꯅꯤ꯫ ꯈꯖꯤꯡꯁꯦ, ꯑꯃꯨꯕ ꯈꯖꯤꯡꯁꯦ ꯕꯣꯔꯥ ꯈꯔ ꯂꯩꯒꯟꯗꯦ ꯍꯥꯏꯕ, ꯅꯨꯡꯊꯤꯟꯗ꯫ ꯑꯗꯨꯗꯨꯅꯦ ꯉꯁꯪ ꯉꯥꯡꯕꯅꯤ꯫ ꯊꯥꯎꯗ ꯊꯥꯗꯕꯗ꯫ ꯐꯖꯕꯅ꯫ ꯏ ꯁꯥꯡꯗꯕ ꯈꯖꯤꯡꯅ ꯍꯦꯟꯅ ꯇꯥꯡꯉꯤ꯫ ꯑꯩꯈꯣꯏ ꯍꯥꯟꯅ ꯀꯩꯅꯣꯗ ꯈꯖꯤꯡ ꯍꯣꯡꯕꯅ ꯍꯣꯡꯕꯅ ꯀꯌꯥꯝ ꯌꯥꯝꯅꯒ ꯀꯩꯅꯣ ꯇꯧꯔꯤ, ꯍꯧꯋꯤ ꯅꯠꯇ꯭ꯔꯅꯦ? ꯍꯩꯅꯧꯒꯤꯗꯣ꯫ ꯏꯁ, ꯌꯥꯝ ꯍꯧꯗꯅꯒ ꯇꯧꯕꯗꯨꯗꯤ꯫ ꯑꯩꯈꯣꯏꯒ ꯂꯥꯛꯇ꯭ꯔꯤꯉꯩꯗ꯫ ꯊꯥꯏꯅ ꯊꯥꯏꯅꯒꯤ꯫ ꯂꯥꯏꯒ ꯇꯧꯒꯗꯕꯅꯤꯅꯦ꯫ ꯑꯩꯈꯣꯏ ꯂꯨꯍꯣꯡꯉꯝꯗꯥꯏꯗ꯫ ꯑꯩ ꯂꯥꯛꯑꯒ ꯑꯃꯨꯛ ꯌꯥꯏꯈ꯭ꯔꯕꯅꯤ, ꯐꯧꯈ꯭ꯔꯕꯅꯤ꯫ ꯀꯔꯤ ꯉꯥꯅꯣ? ꯄꯨꯊꯤ ꯑꯣꯏ ꯃꯥꯜꯂꯦ ꯃꯊꯛꯇ꯫ ꯀꯥꯇꯤꯅ ꯆꯞꯄ ꯑꯅꯧꯕ ꯊꯣꯛꯂꯛꯄꯗꯒꯤ ꯏꯟꯖꯥꯡ ꯀꯔꯤ ꯀꯔꯥꯡ ꯆꯞꯄ ꯅꯨꯡꯉꯥꯏꯔꯦ꯫ ꯑꯩꯅ ꯍꯥꯟꯅ ꯅꯧꯔꯤꯉꯩ ꯂꯥꯛꯑ ꯀꯥꯇꯤ ꯁꯤꯖꯤꯟꯅ, ꯑꯩꯈꯣꯏ ꯃꯧꯗꯤ ꯀꯥꯇꯤ ꯁꯤꯖꯤꯟꯅꯩꯅꯦ ꯆꯥꯛꯈꯨꯝꯗ꯫ ꯃꯃꯥ ꯍꯣꯏ ꯃꯥꯟꯊ ꯍꯣꯏ ꯍꯥꯏꯅꯔꯤꯅꯦ꯫ ꯑꯗꯨꯗꯒꯤ ꯁꯤ ꯀꯩꯅꯣꯗꯅꯦ, ꯃꯒꯣꯝꯄꯨꯗꯅꯦ꯫ ꯁꯣꯔꯥꯠ ꯆꯠꯄꯗꯒꯤ ꯑꯩ ꯈꯪꯉꯛꯏꯅꯦ꯫ ꯑꯗꯨꯗꯒꯤ ꯀꯩꯅꯣ, ꯀꯅꯥꯅꯣꯝꯒꯤꯗꯁꯨꯅꯤ ꯃꯃꯥꯅ ꯍꯥꯏꯕꯅꯤꯗꯣ, ꯃꯣꯏꯒꯤꯁꯨ ꯆꯠꯄꯤꯅꯦ ꯈꯪꯉꯕ ꯏꯕꯦꯝꯃ꯫ ꯀꯥꯇꯤꯅ ꯅꯨꯡꯉꯥꯏꯕꯅꯤꯅꯦ꯫ ꯑꯗꯩ ꯃꯃꯥ ꯍꯣꯏ ꯀꯥꯇꯤ ꯄꯥꯏꯈꯤꯕꯗꯒꯤ ꯅꯨꯡꯉꯥꯏꯈꯔꯦ꯫ ꯑꯩꯈꯣꯏꯒꯤ ꯃꯆꯨ ꯃꯔꯥꯡ ꯈꯣꯠꯄ ꯈꯣꯠꯄꯗꯣ꯫ ꯐꯖꯔꯦ ꯃꯆꯨꯁꯦ꯫ ꯁꯨꯃꯥꯏꯅ ꯇꯤꯟꯗ ꯑꯣꯏꯅ ꯂꯧꯔꯦ, ꯕꯣꯇꯜ ꯕꯣꯇꯜ ꯂꯧꯗꯕꯤꯗ꯫ ꯇꯤꯟ ꯑꯃꯗ ꯂꯤꯇꯔ 5 ꯆꯤꯡꯈꯠꯂꯨꯅ꯫ ꯌꯥꯔꯦ꯫ ꯃꯣꯏꯁꯦ ꯌꯥꯝ ꯐꯖꯅ ꯂꯥꯛꯏꯅꯦ꯫ ꯃꯤꯗꯤ ꯃꯤ ꯆꯪꯗꯅꯕ ꯍꯣꯠꯅꯔꯤ꯫ ꯃꯤ ꯆꯪꯉꯗꯤ꯫ ꯌꯦꯡꯉꯨ, ꯇꯞ ꯇꯞ ꯍꯩꯌꯨ꯫ ꯉꯥ ꯃꯆꯥ ꯄꯥꯔꯤ ꯍꯧꯔꯛꯑꯕꯅꯤꯅ ꯁꯤꯗ ꯈꯔ ꯑꯃ ꯉꯧꯔꯦ꯫ ꯁꯦ ꯌꯥꯏꯔꯤ, ꯁꯤꯁꯨ, ꯁꯦ ꯑꯃꯨꯛ ꯑꯍꯥꯟꯕꯒꯤ ꯌꯥꯏꯅ ꯂꯣꯏꯈ꯭ꯔꯦ ꯈꯔ꯫ ꯑꯗꯒꯤ ꯑꯁꯤ ꯑꯃꯨꯛ ꯌꯥꯏꯔꯤ ꯈꯔ, ꯈꯤꯇꯪ ꯑꯃꯒ ꯋꯥꯠꯂꯤ ꯌꯥꯏꯒꯗꯕ, ꯈꯖꯤꯡꯁꯨ ꯉꯧꯒꯗꯕ ꯋꯥꯠꯂꯤ꯫ ꯏꯆꯥꯅꯨꯄꯥ ꯍꯋꯥꯏ ꯊꯣꯡ ꯂꯣꯏꯔꯦ꯫ ꯑꯂꯨꯁꯨ ꯄꯨꯖꯥ ꯇꯧꯕꯤꯔꯁꯦꯅ ꯏꯪꯂꯦꯟꯒꯤ ꯀꯥꯝꯃꯅꯤ꯫ ꯑꯗꯒꯤ ꯍꯩꯅꯥ ꯊꯣꯡꯕ ꯑꯃꯒ, ꯑꯃꯦꯠꯄꯤ ꯑꯃꯒ꯫ ꯑꯁ, ꯉꯥ ꯃꯆꯥꯁꯦ ꯅꯨꯃꯤꯠ ꯈꯨꯗꯤꯡꯒꯤ ꯇꯧꯈꯠꯂꯛꯏꯕ ꯍꯧꯖꯤꯛ ꯑꯩꯈꯣꯏꯁꯦꯀꯣ꯫ ꯏꯆꯥꯅꯨꯄꯥꯒꯤ ꯍꯋꯥꯏꯅꯤ, ꯗꯥꯜ ꯇꯔꯀꯥ ꯇꯧꯕꯤꯔꯤꯅꯤ ꯃꯥꯏꯁꯦ, ꯃꯤꯛꯁ ꯍꯋꯥꯏ꯫ ꯀꯃꯥꯏꯅ ꯄꯨꯔꯛꯇꯣꯏꯅꯣ? ꯑꯝꯇ ꯍꯥꯏꯔꯛꯎꯅꯦ ꯍꯧꯖꯤꯛꯀꯤꯗꯣ꯫ ꯍꯧꯖꯤꯛꯀꯤꯗꯣ ꯌꯥꯝ ꯅꯥꯜꯂꯤ꯫ ꯄꯥꯔꯨ ꯀꯥꯕꯤ ꯆꯥꯃꯟꯗꯅ ꯂꯩꯔꯦ꯫ ꯑꯗꯨꯁꯨ ꯑꯃꯨꯛꯀ ꯑꯃꯨꯛ ꯂꯩꯒꯦ꯫ ꯑꯗꯨꯒ ꯑꯩꯅ ꯃꯔꯤꯈꯛ ꯂꯩꯌꯨ ꯍꯥꯏꯕ꯫ ꯍꯥ? ꯆꯔꯥ ꯑꯅꯤꯇꯅꯦ ꯍꯥꯏꯕ꯫ ꯆꯔꯥ ꯑꯅꯤꯇ ꯆꯥꯔꯁꯨ ꯏꯟꯖꯥꯡꯗꯣ꯫ ꯆꯔꯥ ꯑꯅꯤꯇꯪ ꯆꯥ ꯆꯥꯃꯜꯂꯦ ꯍꯥꯏꯗꯣ꯫ ꯉꯥꯗꯣ ꯇꯤ ꯂꯩꯔꯒ ꯅꯪ ꯇꯤ ꯂꯩꯔꯒ ꯆꯥꯃꯜꯂꯦ ꯍꯥꯏꯔꯣꯏꯅꯦ꯫ ꯆꯨꯝꯃꯤ, ꯆꯨꯝꯃꯤ꯫ ꯉꯥꯗꯨꯁꯨ ꯑꯗꯨꯝ ꯆꯥꯃꯜꯂꯦ ꯍꯥꯏꯔꯤ꯫ ꯉꯥꯗꯨꯁꯨ ꯆꯥꯃꯜꯂꯦ ꯍꯥꯏꯔꯃꯤ꯫ ꯅꯣꯏ ꯂꯐꯣꯏ ꯄꯥꯝꯕꯤ ꯀꯌꯥ ꯆꯥꯔꯦ? ꯑꯣꯏꯃꯥ꯫ ꯄꯥꯂꯨ ꯄꯥꯝꯕꯤ ꯃꯁꯤꯡ ꯊꯤꯗꯣꯔꯤ ꯄꯄꯥ꯫ ꯑꯃꯅ ꯄꯥꯏꯔꯨꯗ ꯃꯥꯗꯤ ꯊꯨꯏ ꯍꯥꯏꯅꯤ ꯊꯨꯝꯁꯤꯗ꯫ ꯑꯗꯣ ꯀꯃꯥꯏꯅ ꯆꯥꯜꯂꯣ ꯍꯥꯏꯕ? ꯑꯅꯤꯔꯛ꯫ ꯑꯅꯤꯔꯛ꯫ ꯅꯪ ꯂꯥꯛꯏ ꯆꯍꯤ ꯀꯌꯥ ꯁꯨꯔꯦ? ꯀꯩꯅꯣꯅꯦ, ꯑꯅꯤ꯫ ꯑꯩꯈꯣꯏꯗꯤ ꯃꯌꯥꯝ ꯆꯥꯔꯦ꯫ ꯀꯥꯏꯗ? ꯑꯩꯈꯣꯏ ꯌꯨꯝꯒꯤ ꯆꯥꯕꯅꯤ, ꯑꯩꯈꯣꯏ ꯌꯨꯝꯒꯤ ꯆꯥꯕ꯫ ꯑꯩꯈꯣꯏꯗꯤ ꯃꯌꯥꯝ ꯆꯥꯈ꯭ꯔꯦ꯫ ꯆꯥꯔꯦ, ꯆꯥꯔꯦ꯫ ꯆꯍꯤꯒꯤ ꯍꯥꯏꯔꯣꯗꯤ ꯃꯌꯥꯝ ꯆꯥꯔꯦ꯫ ꯅꯠꯇ꯭ꯔꯥ? ꯆꯥꯔꯦ, ꯆꯥꯔꯦ꯫ ꯌꯨꯝꯗꯒꯤ ꯍꯥꯏꯔꯣꯕ? ꯌꯨꯝꯗꯒꯤ ꯆꯥꯔꯦ꯫ ꯌꯨꯝꯗꯒꯤ ꯆꯥꯕ ꯍꯩꯔꯛꯏꯅꯦꯕ꯫ ꯀꯩꯅꯣ ꯇꯧꯔꯤꯁꯤꯅ꯫ ꯄꯥꯂꯨꯀꯥꯕꯤ ꯉꯥꯒ ꯊꯣꯡꯕ, ꯄꯥꯂꯨꯀꯥꯕꯤ ꯆꯅꯥ ꯉꯧꯕ ꯌꯥꯝ ꯆꯥꯔꯦ꯫ ꯑꯗꯣ ꯃꯃꯥꯅ ꯀꯃꯥꯏꯅ ꯆꯥꯜꯂꯨ ꯍꯥꯏꯕ? ꯍꯦꯟꯖꯜꯂꯕꯗꯨꯒ ꯍꯥꯏꯔꯤꯅꯤꯗ ꯑꯩꯁꯨ꯫ ꯇꯝꯍꯧ ꯍꯥꯏꯕ ꯍꯧꯖꯤꯛꯀꯤꯗꯣ꯫ ꯄꯥꯂꯨꯀꯥꯕꯤ ꯃꯔꯤꯈꯛ ꯂꯩꯔꯣ ꯍꯥꯏꯕ ꯑꯩꯅ꯫ ꯅꯥꯀꯟ ꯅꯥꯀꯟꯗꯣ ꯄꯨꯟꯁꯜꯂꯣ, ꯁꯣꯝꯗꯁꯨ ꯄꯨꯜꯂꯣ, ꯁꯣꯝꯗ ꯑꯅꯤ ꯑꯅꯤ ꯄꯨꯜꯂꯒ ꯁꯨꯃꯥꯏꯅ ꯆꯥꯔꯣ꯫ ꯅꯪꯒꯤ ꯀꯩ ꯂꯩꯕꯅꯣ? ꯍꯦꯟꯖꯜꯂꯕ꯫ ꯀꯔꯤ ꯍꯦꯟꯖꯜꯂꯒꯦ? ꯆꯥꯃꯜꯂꯦ꯫ ꯏꯔꯣꯟ ꯆꯥꯗ꯭ꯔꯤ? ꯆꯥꯗ꯭ꯔꯤ꯫ ꯆꯨꯝꯃꯤ, ꯆꯨꯝꯃꯤ꯫ ꯄꯥꯂꯨꯀꯥꯕꯤ ꯑꯃ ꯏꯔꯣꯟ ꯆꯥꯗ꯭ꯔꯤ꯫ ꯄꯄꯟꯁꯨ ꯆꯥꯅꯤꯡꯉꯦ꯫ ꯕꯣꯔꯥ ꯆꯥꯅꯤꯡꯗꯦ꯫ ꯃꯃꯥ ꯁꯅꯥ ꯇꯧꯅꯨ꯫ ꯄꯥꯂꯨꯀꯥꯕꯤ ꯃꯊꯦꯜ꯫ ꯃꯥꯟꯗꯧ ꯑꯥꯏꯁ ꯀ꯭ꯔꯤꯝ ꯆꯥꯔꯤ꯫ ꯂꯣꯏ ꯇꯩꯁꯜꯂꯦ ꯃꯆꯤꯟꯒ꯫ ꯍꯥꯎꯕ꯭ꯔꯥ ꯃꯥꯟꯗꯧ? ꯁꯥꯗꯅ ꯄꯨꯔꯛꯄ ꯆꯥꯅꯤꯡꯗꯦ ꯃꯇꯥ ꯆꯥꯈ꯭ꯔꯦ꯫ ꯁꯤꯗ ꯂꯦꯞꯄ ꯆꯥꯔꯤꯁꯤꯅ ꯁꯣꯝꯗ ꯏꯆꯥꯅꯨꯄꯥ ꯎꯈꯤꯅꯤ ꯍꯥꯏꯅ ꯏꯆꯥꯅꯨꯄꯥꯗꯣ ꯑꯥꯏꯁ ꯀ꯭ꯔꯤꯝꯗ ꯉꯥꯎꯔꯦꯕ꯫ ꯑꯍꯥꯟꯕ ꯃꯥꯟꯗꯧ ꯍꯥꯡꯗꯣꯛꯅ ꯆꯥꯕꯩ ꯇꯧꯔꯒ ꯃꯥ ꯃꯨꯟꯕꯤꯈꯔꯦ꯫ ꯍꯨꯔꯥꯟ ꯆꯤꯛꯆꯥꯗꯣ ꯄꯨꯟꯁꯤꯗ ꯆꯪꯉꯛꯇ꯭ꯔꯦ꯫ ꯑꯗꯨ ꯐꯪꯕꯗꯩ ꯍꯨꯔꯥꯟ ꯆꯤꯛꯆꯥ ꯂꯦꯞꯆꯥ ꯆꯥꯔꯦ꯫ ꯐꯝꯅꯒ ꯅꯠꯇꯦ ꯗꯣꯁ꯫ ꯑꯉꯥꯡ ꯃꯌꯥꯏ ꯆꯦꯟꯅꯗꯅ ꯆꯥꯛꯁꯤꯟꯅ ꯍꯨꯔꯥꯟ ꯆꯥꯔꯦ꯫ ꯁꯨꯝ ꯆꯥꯎꯔꯛꯑꯗꯤ ꯀꯃꯥꯏꯅ ꯇꯧꯕ? ꯑꯗꯨ ꯆꯥꯎꯔꯛꯑꯗꯤ ꯑꯅꯤ ꯁꯨꯔꯛꯑꯗꯤ ꯁꯦꯟꯁꯨ ꯆꯥꯔꯛꯑꯔꯣꯏ꯫ ꯑꯗꯨꯗꯩ ꯂꯣꯏꯔꯦ꯫ ꯃꯅꯤꯡ ꯆꯠꯂ ꯁꯨꯃꯥꯏꯅ ꯆꯥ ꯇꯥꯏ꯫ ꯂꯩꯇꯦꯅꯦ꯫ ꯆꯣꯠꯁꯟꯈ꯭ꯔꯕꯣ? ꯑꯁ, ꯅꯪꯁꯤꯗꯤꯅꯦ꯫ ꯑꯥꯏꯁ ꯀ꯭ꯔꯤꯝꯗ ꯉꯥꯎꯖꯔꯤꯕ ꯍꯧꯖꯤꯛ꯫ ꯂꯤꯛꯏ ꯌꯦꯡꯉꯨ꯫ ꯌꯥꯝ ꯄꯤꯖꯅꯨ꯫ ꯂꯤꯛꯏ ꯃꯥ꯫ The next day. ꯀꯨꯏꯔꯦ ꯑꯁꯨꯝ ꯃꯥꯏꯀꯩꯁꯦ ꯆꯠꯇꯕ꯫ ꯑꯩꯈꯣꯏ ꯃꯃꯥ ꯄꯣꯛꯄ ꯕꯨꯕꯣꯛ, ꯑꯩꯈꯣꯏ ꯃꯃꯥꯒꯤ ꯃꯄꯥꯝꯒꯤ ꯃꯥꯏꯀꯩꯅꯤ, ꯋꯥꯜꯆꯤꯡꯗ ꯆꯠꯂꯤ ꯉꯁꯤ꯫ ꯀꯩꯅꯣꯗ ꯆꯠꯂꯤꯅꯤꯗ, ꯏꯄꯥꯝꯗ ꯆꯠꯄꯅꯤ ꯉꯁꯤꯁꯦ꯫ ꯂꯥꯏ ꯊꯕꯛ ꯑꯃ ꯂꯩꯕ, ꯑꯗꯨꯒꯤ ꯆꯠꯂꯤꯅꯤ꯫ ꯑꯗꯨ ꯆꯠꯄꯗ ꯑꯩꯈꯣꯏꯒꯤ ꯃꯥꯝꯆꯧ ꯃꯆꯥ ꯅꯨꯄꯤꯁꯨ ꯄꯤꯛꯑꯞ ꯇꯧꯕꯤꯗꯣꯏꯅꯦꯕ꯫ ꯑꯗꯨꯒꯤ ꯋꯥꯜꯆꯤꯡ ꯔꯣꯝꯗ ꯍꯥꯏꯒꯠꯂꯤ꯫ ꯕꯥꯏꯄꯥꯁ ꯇꯥꯔꯒ ꯆꯠꯈ꯭ꯔꯅꯤ꯫ ꯕꯥꯏꯄꯥꯁ ꯍꯥꯡꯁꯨ ꯍꯥꯡꯉꯦ, ꯑꯌꯨꯛ ꯉꯟꯇꯥꯅꯤꯅ ꯑꯩꯈꯣꯏꯒꯤ ꯈꯔꯃꯛꯇꯕꯨꯗꯤ ꯍꯥꯡꯉꯦ, ꯑꯗꯨꯁꯨ ꯑꯩꯈꯣꯏ ꯂꯂꯩꯗꯣ, ꯃꯥꯝꯆꯧ ꯃꯆꯥꯅꯨꯄꯤꯗꯣ ꯃꯥ ꯄꯤꯛꯑꯞ ꯇꯧꯗꯣꯏꯅꯤꯅ ꯑꯁꯣꯝꯗꯒꯤ ꯆꯠꯂꯦ, ꯕꯥꯏꯄꯥꯁ ꯇꯥꯔ ꯆꯠꯂꯅꯤ꯫ ꯏꯆꯥꯅꯨꯄꯥꯅ ꯁꯤꯗ ꯂꯩꯔꯦ꯫ ꯏꯆꯥꯅꯨꯄꯥꯅ ꯃꯥ ꯇꯧꯔꯤ ꯂꯤꯂꯥꯁꯦ ꯌꯦꯡꯉꯨ꯫ ꯐꯤꯒꯁꯦ ꯑꯐꯕꯒ ꯁꯦꯠꯄ ꯉꯝꯖꯄꯣꯟꯇꯦ꯫ ꯑꯐꯕ ꯁꯦꯠꯂꯦꯅ ꯃꯥꯅ ꯁꯨꯃꯥꯏꯅ ꯄꯨꯡꯂꯣꯏ ꯁꯨꯃꯥꯏꯅ ꯇꯥꯔ ꯆꯠꯂꯦ ꯍꯧꯖꯤꯛ꯫ ꯑꯩ ꯚꯤꯗꯤꯑꯣꯁꯦ ꯅꯝꯕ ꯀꯥꯎꯗꯅ, ꯑꯩ ꯚꯤꯗꯤꯑꯣ ꯅꯝꯕ ꯀꯥꯎꯋꯦ ꯍꯥꯏꯗꯨꯅꯤ꯫ ꯀꯥꯎꯗꯅ ꯐꯖ ꯐꯖꯕ ꯃꯐꯝꯁꯦ ꯌꯥꯝ ꯂꯩꯍꯧꯔꯦ, ꯃꯦꯃꯣꯔꯤ ꯑꯣꯏꯕ꯫ ꯑꯗ ꯅꯝꯍꯧꯗ꯭ꯔꯦ ꯀꯥꯎꯊꯣꯛꯇꯅ꯫ ꯑꯗꯩ ꯅꯤꯡꯁꯤꯡꯉꯛꯇꯅ ꯄꯨꯊꯣꯔꯛꯑꯒ ꯑꯃꯨꯛ ꯅꯝꯃꯤꯅꯤꯁꯦ꯫ ꯑꯗꯣ ꯉꯁꯤꯗꯤ ꯏꯆꯥꯅꯨꯄꯥꯅ ꯌꯥꯗꯗꯅ ꯃꯥ ꯐ꯭ꯔꯣꯟ ꯁꯤꯠꯇ ꯐꯝꯅꯤꯡꯗ꯭ꯔꯦ, ꯃꯄꯥꯏ ꯃꯅꯥꯛꯇ ꯐꯝꯅꯤꯡꯗꯦꯅ ꯉꯁꯤ ꯃꯥ ꯕꯦꯛ ꯁꯤꯠꯇ ꯑꯣꯏꯅ ꯀꯥꯈꯠꯂꯦ꯫ ꯑꯗꯣ ꯑꯩꯁꯨ ꯃꯥꯅ ꯐꯝꯕ ꯃꯐꯝꯗ ꯐꯝ ꯇꯥꯏ, ꯃꯇꯣꯝꯇ ꯐꯝꯕꯁꯨ ꯌꯥꯗꯦꯕ꯫ ꯃꯃꯥꯡꯗ ꯃꯇꯣꯝ ꯄꯤꯛꯏꯉꯩꯗꯗꯤꯅꯦ, ꯄꯤꯛꯂꯤꯉꯩꯗ ꯃꯥꯁꯦ ꯃꯇꯣꯝ ꯃꯇꯣꯝꯇ ꯃꯃꯥꯡꯗꯒꯁꯦ ꯃꯇꯣꯝꯇ ꯐꯝꯖꯔꯤꯅꯤ, ꯁꯤꯠ ꯕꯦꯜꯒ ꯐꯥꯔ ꯃꯄꯥ ꯃꯅꯥꯛꯇ꯫ ꯑꯗꯩ ꯁꯨꯝ ꯆꯥꯎꯁꯜꯂꯛꯑꯒ, ꯁꯨꯝ ꯆꯥꯎꯁꯜꯂꯛꯑꯒꯅꯦ, ꯑꯩ ꯅꯠꯇꯅ ꯐꯝꯕ ꯌꯥꯗꯦ꯫ ꯁꯨꯔꯨ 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 ꯁꯨꯃꯥꯏꯅ ꯅꯩꯔꯒ ꯐꯝꯖꯗꯣꯏꯕ ꯃꯥ꯫ ꯇꯧꯔꯤꯕ ꯂꯤꯂꯥꯁꯦ꯫ ꯐꯤꯒꯁꯦ ꯂꯣꯏ ꯀꯨꯗꯅ ꯂꯣꯏꯔꯦ, ꯐꯅꯦꯛꯀꯁꯦ꯫ ꯁꯨꯃꯥꯏꯅ ꯅꯩꯔꯒ ꯐꯝꯗ꯭ꯔꯗꯤ ꯌꯥꯗꯦ ꯃꯥ ꯍꯧꯖꯤꯛ꯫ ꯏꯁꯩꯁꯨ ꯉꯪꯉꯤ ꯃꯥ꯫ ꯁꯞꯖꯤ ꯌꯣꯜꯂꯤꯁꯦ ꯅꯣꯡꯒꯥꯏꯊꯣꯡ ꯌꯧꯔꯦ ꯍꯧꯖꯤꯛ꯫ ꯅꯣꯡꯒꯥꯏꯊꯣꯡꯅꯤ꯫ ꯍꯥꯟꯅ ꯀꯣꯂꯦꯖ ꯀꯥꯕꯗꯒ, ꯖꯤꯁꯤ ꯀꯣꯂꯦꯖꯇ ꯅꯧ ꯅꯧ ꯀꯥꯔꯛꯄꯗꯒ ꯁꯤꯗꯒꯤ ꯈꯣꯡꯅꯒ ꯆꯠꯂꯝꯃꯤꯅꯤꯁꯦ ꯑꯌꯨꯛ ꯉꯟꯇꯥꯗ꯫ ꯑꯌꯨꯛ ꯑꯉꯟꯕꯒꯤ ꯀ꯭ꯂꯥꯁ ꯂꯩꯕ, ꯀ꯭ꯂꯥꯁ ꯅꯠꯇꯦ, ꯑꯌꯨꯛ ꯑꯉꯟꯕ ꯇ꯭ꯌꯨꯁꯟ ꯆꯠꯄꯗꯁꯨꯅꯦ ꯈꯣꯡꯅꯒ ꯆꯠꯂꯤꯅꯤ, ꯒꯥꯔꯤꯒ ꯐꯪꯗ꯭ꯔꯗꯤ꯫ ꯑꯗꯨꯒ ꯀꯣꯂꯦꯖ ꯔꯣꯝ ꯇꯥꯟꯅꯒꯅꯦ꯫ ꯈꯣꯡꯅ ꯆꯠꯂꯤꯅꯦ ꯑꯩꯅ ꯀꯣꯂꯦꯖ ꯇꯝꯃꯤꯉꯩꯗ꯫ ꯏꯁꯤꯡ ꯆꯥꯎꯕꯗ ꯏꯁꯤꯡ ꯃꯔꯛꯇꯒ ꯆꯠꯂꯤꯅꯤꯁꯦ꯫ ꯅꯤꯡꯁꯤꯡꯉꯩ꯫ ꯍꯧꯖꯤꯛꯇꯤ ꯂꯝꯕꯤꯁꯨ ꯈꯔꯗꯤ ꯋꯥꯡꯈꯠꯂꯦ ꯍꯥꯟꯅꯗꯒꯤ꯫ ꯑꯩꯈꯣꯏꯅ, ꯑꯣ, ꯁꯣꯔꯤ ꯃꯣꯃꯤ, ꯁꯣꯔꯤ꯫ ꯑꯁ, ꯇꯧꯔꯤ ꯂꯤꯂꯥ ꯌꯥꯝ ꯃꯈꯨꯠꯁꯦ ꯌꯥꯝ ꯆꯪꯈꯔꯦ ꯁꯦ꯫ ꯎꯠꯀ ꯄꯥꯠꯀ, ꯎꯠꯀ ꯄꯥꯠꯀ ꯁꯤꯒ ꯇꯧꯗꯣꯏꯕ ꯃꯥ, ꯎꯠꯀ ꯄꯥꯠꯀ ꯁꯤꯒ꯫ ꯀꯃꯥꯏꯅ ꯂꯧꯊꯣꯛꯇꯣꯔꯤ ꯍꯧꯖꯤꯛ? ꯕꯥꯖꯥꯔ ꯆꯪꯉꯦ ꯃꯌꯥꯝ, ꯒꯨꯂꯥ ꯗꯨꯀꯥꯟꯗꯩ ꯍꯥꯏꯖꯜꯂꯦ, ꯆꯪꯉꯦ꯫ ꯀꯨꯏꯔꯦ ꯆꯪꯗꯕ ꯕꯥꯖꯥꯔꯁꯦ꯫ ꯃꯥꯃꯣꯍꯣꯏꯁꯨ, ꯑꯩꯈꯣꯏ ꯃꯥꯃꯣꯍꯣꯏꯁꯨ ꯃꯄꯥꯟꯗ ꯂꯣꯏ ꯂꯩꯅꯩꯌꯦꯕ꯫ ꯑꯗꯨꯅ ꯀꯨꯏꯔꯦ ꯆꯪꯉꯛꯇꯕ꯫ ꯕꯨꯕꯣꯛꯇꯤ ꯂꯩꯈꯤꯗ꯭ꯔꯦ꯫ ꯕꯥꯖꯥꯔꯁꯦ ꯍꯦꯛ ꯆꯪꯉꯛꯄꯗꯅꯦ ꯕꯨꯕꯣꯛ ꯍꯦꯛꯇ ꯅꯤꯡꯁꯤꯡꯉꯤ, ꯑꯗꯨꯅ ꯋꯥꯈꯜ ꯅꯨꯡꯉꯥꯏꯇꯦ꯫ ꯕꯨꯕꯣꯛ ꯂꯩꯔꯤꯉꯩꯗ ꯑꯩꯈꯣꯏꯅꯒ ꯆꯠꯄꯁꯦ ꯊꯣꯏꯕꯤ ꯂꯥꯛꯑꯦꯅ ꯇꯧꯕꯗꯣ, ꯂꯩꯀꯥꯏꯒꯤ ꯃꯁꯛꯇꯣ ꯍꯦꯛꯇ ꯅꯤꯡꯁꯤꯡꯉꯛꯑꯦꯕ꯫ ꯑꯗꯨꯅ ꯋꯥꯈꯜ ꯅꯨꯡꯉꯥꯏꯇꯦ꯫ ꯑꯗꯨꯅ ꯕꯥꯖꯥꯔꯁꯦ ꯕꯨꯕꯣꯛ ꯂꯩꯇꯕꯗꯩ ꯆꯠꯅꯤꯡꯗꯔꯦ꯫ ꯃꯥꯃꯣꯁꯤꯡ ꯂꯩ, ꯃꯥꯃꯣꯁꯤꯡ ꯂꯩꯗꯨꯁꯨ ꯍꯥꯏꯗꯤ ꯕꯨꯕꯣꯛꯀꯤ ꯀꯩꯅꯣ ꯅꯤꯡꯁꯤꯡꯉꯛꯄꯗꯨꯅꯅꯦ ꯋꯥꯈꯜꯁꯦ ꯍꯦꯛꯇ ꯅꯨꯡꯉꯥꯏꯇꯦ꯫ ꯌꯧꯔꯛꯑꯦ ꯑꯩꯈꯣꯏ ꯕꯨꯕꯣꯛ ꯍꯣꯏ ꯊꯣꯡꯒꯥꯟꯗꯣ ꯃꯌꯥꯝ꯫ ꯌꯨꯝꯒꯁꯦ ꯌꯥꯝ ꯐꯖꯅ ꯐꯖꯅ ꯁꯥꯔꯝꯃꯦ꯫ ꯑꯁꯤꯗꯒꯤ ꯍꯧꯔꯦ꯫ ꯂꯦꯞꯄꯣ꯫ ꯕꯨꯕꯣꯛ ꯍꯣꯏ ꯊꯣꯡꯒꯥꯟ ꯂꯩꯔꯦ꯫ ꯁꯤꯗ ꯌꯨꯝ ꯐꯖ ꯐꯖꯅ ꯁꯥꯔꯦ꯫ ꯁꯤꯗ ꯂꯩꯔꯦ ꯑꯩꯈꯣꯏ ꯕꯨꯕꯣꯛ ꯍꯣꯏꯒꯤ ꯊꯣꯡꯒꯥꯟ꯫ ꯁꯦ, ꯑꯁꯤꯒꯤ ꯃꯥꯠꯁꯤꯅꯅꯦ, ꯆꯍꯤꯒꯤ ꯂꯥꯏ ꯍꯔꯥꯎꯕꯗ ꯁꯤ ꯃꯥꯠꯁꯤ ꯈꯛꯇ ꯍꯔꯥꯎꯋꯦꯕ꯫ ꯑꯩꯈꯣꯏ ꯕꯨꯕꯣꯛ ꯍꯣꯏ ꯊꯣꯡꯒꯥꯟ ꯍꯦꯛ ꯊꯣꯛꯂꯛꯄꯒ ꯍꯔꯥꯎꯏ꯫ ꯁꯤ ꯃꯥꯠꯁꯤꯗ ꯍꯔꯥꯎꯕꯅꯤ꯫ ꯅꯤꯡꯊꯝꯊꯥꯗ ꯑꯣꯏꯅ ꯍꯔꯥꯎꯕꯅꯦ ꯕꯨꯕꯣꯛ ꯍꯣꯏꯒꯤ, ꯍꯥꯏꯗꯤ ꯕꯥꯜꯖꯣꯔꯒꯤ ꯂꯥꯏ ꯍꯔꯥꯎꯕꯁꯦ꯫ ꯂꯥꯂꯩ ꯊꯣꯛꯂꯛꯄ ꯉꯥꯏꯔꯤ꯫ ꯆꯪꯉꯔꯣꯏ, ꯏꯆꯥꯅꯨꯄꯥꯒ ꯂꯝꯕꯤꯁꯨ ꯐꯠꯇꯦ, ꯂꯩꯈꯣꯝ ꯊꯣꯛꯏ꯫ ꯑꯗꯨꯅ ꯒꯥꯔꯤꯗ ꯑꯣꯏꯅ ꯐꯝꯃꯒ ꯉꯥꯏꯔꯦ꯫ ꯃꯥ ꯂꯦꯞꯇ ꯂꯦꯞꯄꯗ ꯃꯅꯤꯡ ꯃꯅꯤꯡ ꯆꯠꯂꯤꯁꯦ ꯌꯦꯡꯉꯨ꯫ ꯍꯨꯃꯥꯡ ꯁꯧꯉꯩ꯫ ꯁꯣꯐꯥ ꯃꯌꯥꯝ꯫ ꯀꯔꯤ ꯀꯔꯤꯅꯣꯁꯨ ꯍꯥꯏꯔꯤꯅꯦ, ꯖꯣꯏ ꯍꯥꯏ ꯂꯣꯏꯔꯒ꯫ ꯂꯥꯛꯑꯣ, ꯂꯥꯛꯑꯣ꯫ ꯑꯃꯣꯠꯄꯅ ꯏꯆꯥꯗꯤ ꯅꯃꯥꯒ ꯅꯄꯥꯒ ꯈꯨꯔꯨꯝꯗ꯭ꯔꯤꯉꯩ ꯃꯥ ꯍꯥꯟꯅ ꯆꯪꯉ ꯆꯪꯉ꯫ ꯈꯨꯔꯨꯝꯗ꯭ꯔꯦ, ꯑꯩꯅ ꯁꯦꯝ ꯊꯅꯝꯃꯕ꯫ ꯄꯨꯄꯨꯁꯨ ꯖꯣꯏ ꯇꯧꯔꯣ꯫ ꯄꯨꯄꯨꯁꯨ ꯖꯣꯏ ꯇꯧꯔꯣ, ꯄꯨꯄꯨꯁꯨ ꯖꯣꯏ ꯇꯧꯔꯣ꯫ ꯃꯃꯥ ꯁꯅꯥ꯫ ꯂꯣꯏ ꯆꯪꯈ꯭ꯔꯦ ꯃꯥ꯫ ꯈꯥꯡꯂꯛꯑꯦ ꯇꯧꯈ꯭ꯔꯦ ꯑꯃ꯫ ꯃꯥ ꯉꯧꯊꯣꯡ ꯉꯧꯈꯠꯄꯤꯈꯤꯗꯣꯔꯦ꯫ ꯆꯅꯥ ꯇꯧꯔꯒ꯫ ꯑꯗꯒꯤ ꯁꯤꯗ ꯉꯧꯊꯣꯡꯒꯤ ꯂꯩꯔꯦ꯫ ꯑꯗꯒꯤ ꯑꯩꯈꯣꯏ ꯃꯥꯅ, ꯑꯩꯈꯣꯏ ꯚꯥꯃꯣꯟꯅ ꯌꯦꯡꯉꯣ꯫ ꯍꯩꯇ꯭ꯔꯣ? ꯍꯩꯇ꯭ꯔꯣ ꯌꯦꯡꯉꯣ, ꯑꯩꯈꯣꯏ ꯚꯥꯃꯣꯟꯁꯦ꯫ ꯆꯅꯥ ꯍꯥꯟꯅ ꯃꯥꯒꯤ ꯁ꯭ꯇꯥꯏꯜꯅꯤꯁꯦꯅ꯫ ꯀꯥꯝꯗꯕꯤꯗ ꯉꯧꯕꯤ꯫ ꯍꯣꯏ, ꯍꯣꯏ꯫ ꯑꯍꯥ, ꯉꯥ ꯐ꯭ꯔꯤꯖꯇ ꯃꯥꯝꯆꯧ, ꯑꯩ ꯄꯥꯏꯔ ꯃꯥꯝꯆꯧ ꯊꯝꯕꯤꯔꯝꯃꯣ ꯐ꯭ꯔꯤꯖꯇ꯫ ꯃꯣꯏ ꯐ꯭ꯔꯤꯖꯇ ꯊꯝꯕꯤꯔꯝꯃꯣ꯫ ꯑꯗꯣ ꯃꯃꯥꯅ ꯁꯦꯁꯦ ꯆꯅꯥ ꯇꯪꯈꯥꯏꯅꯤ꯫ ꯃꯃꯥꯅ ꯊꯣꯡꯕ ꯂꯣꯏꯔꯝꯃꯦ꯫ ꯌꯥꯔꯅꯤ꯫ ꯁꯤꯅ ꯎꯇꯤ ꯊꯥꯕꯅꯤ ꯃꯥꯝꯆꯧ꯫ ꯃꯊꯛꯀꯤꯗꯨꯒ꯫ ꯁꯤꯅ ꯎꯇꯤ ꯊꯣꯡꯕ ꯂꯩꯔꯦ꯫ ꯎꯇꯤ ꯊꯣꯡꯕ ꯂꯣꯏꯔꯝꯃꯦ꯫ ꯑꯩꯈꯣꯏ ꯅꯆꯧꯕꯤꯁꯨ ꯂꯥꯛꯑꯦ꯫ ꯃꯥꯝꯆꯧ ꯂꯩꯔꯦ ꯁꯤꯗ꯫ ꯌꯥꯝ ꯃꯇꯧ ꯃꯥꯟꯗꯣꯔꯦ ꯉꯁꯤꯒꯤꯁꯤꯗꯤ꯫ ꯕꯣꯔꯥ ꯑꯍꯥꯟꯕꯒꯤꯅꯦ꯫ ꯃꯩ ꯀꯟꯕꯗ, ꯀꯩꯅꯣ, ꯕꯣꯔꯥꯁꯦ ꯑꯍꯥꯟꯕꯗ ꯃꯩ ꯀꯟꯕꯒꯤ ꯀꯩꯅꯣ ꯇꯧꯔꯦ꯫ ꯍꯣꯏ, ꯁꯤꯗ ꯑꯩ ꯚꯤꯗꯤꯑꯣ ꯅꯝꯃꯤꯕ, ꯃꯥ ꯉꯥꯡꯁꯜꯂꯛꯀꯗꯕ ꯃꯔꯣꯟ ꯑꯃ ꯂꯩꯅꯦ꯫ ꯁꯤꯡꯖꯨꯒ ꯐꯖꯅ ꯊꯤꯟꯗꯅ ꯍꯧꯖꯤꯛ꯫ ꯀꯩꯅꯣꯒꯤ ꯁꯥꯕꯟꯒꯤ ꯒ꯭ꯔꯤꯟ ꯁꯤꯔꯦ꯫ ꯁꯥꯕꯟꯒꯤ ꯒ꯭ꯔꯤꯟ꯫ ꯑꯩ ꯄꯥꯔꯇꯤꯒꯤꯗꯤ ꯁꯥꯕꯟ ꯄꯥꯔꯇꯤꯅꯤ꯫ ꯑꯦ, ꯃꯥꯂꯨꯔꯥꯝ ꯃꯤꯒ ꯇꯤꯟꯅꯩꯌꯦ꯫ ꯑꯣ꯫ ꯃꯁꯛꯁꯦ ꯃꯩ ꯀꯟꯕꯗ ꯌꯥꯁꯟꯈꯔꯦ ꯑꯍꯥꯟꯕꯒꯤ꯫ ꯍꯣꯏ, ꯍꯣꯏ, ꯑꯩꯈꯣꯏꯒꯤ ꯚꯥꯃꯣꯟꯁꯤꯁꯦ ꯌꯦꯡꯉꯨꯁꯦ꯫ ꯑꯩꯈꯣꯏ ꯕꯥꯅꯤ ꯂꯪꯇ꯭ꯔꯤꯛ ꯂꯪꯇ꯭ꯔꯤꯛ ꯂꯪꯉꯤ꯫ ꯒ꯭ꯔꯤꯟ ꯒ꯭ꯔꯤꯟ ꯁꯨꯠ ꯇꯧꯔꯒ꯫ ꯒ꯭ꯔꯤꯟ ꯒ꯭ꯔꯤꯟ ꯁꯨꯠ ꯇꯧꯔꯒ꯫ ꯏꯆꯥꯅꯨꯄꯥꯗꯣ ꯑꯩꯈꯣꯏ ꯁꯨꯃꯥꯏꯅ ꯁꯧꯒꯦꯕ, ꯃꯥ꯫ ꯑꯩ ꯃꯥꯏ ꯌꯥꯝ ꯊꯨꯞꯄꯦ ꯑꯗꯨꯅ꯫ ꯑꯩꯁꯨ ꯃꯤꯠꯁꯦ ꯆꯥꯜꯂꯁꯤꯔꯣ? ꯌꯥꯔꯦ, ꯌꯥꯔꯦ, ꯌꯥꯔꯦ꯫ ꯁꯦꯁ! ꯅꯩꯗ꯭ꯔꯣ ꯃꯇꯧꯗꯣ? ꯊꯣꯔꯥꯅꯤ꯫ ꯊꯥꯎ, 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 ꯊꯥꯎ ꯁꯥꯔ ꯁꯥꯔꯒ ꯑꯣꯠꯂꯨꯔꯒ ꯌꯥꯔꯣꯏ꯫ ꯊꯥꯎ ꯈꯤꯇꯪ ꯊꯥꯎ꯫ ꯍꯦꯜꯂꯣ ꯍꯥꯏꯌꯣ꯫ ꯏꯆꯥꯅꯨꯄꯥꯁꯤꯅ ꯃꯄꯥꯟ ꯊꯣꯛꯅ ꯁꯥꯟꯅꯒꯦ ꯍꯥꯏꯅ ꯃꯥ ꯐꯥꯖꯟ ꯊꯝꯕꯁꯦ ꯅꯨꯡꯉꯥꯏꯖꯗ꯭ꯔꯦꯅ꯫ ꯁꯤꯗ ꯄꯅꯤꯔ ꯑꯃ ꯊꯣꯡꯉꯦ꯫ ꯄꯅꯤꯔꯁꯤꯗꯤ ꯈꯤꯇꯪ ꯊꯣꯡꯕꯅꯦꯕ, ꯍꯥꯏꯗꯤ ꯅꯪ ꯅꯪ ꯂꯥꯎꯅ ꯊꯣꯡꯉꯒꯅꯦ, ꯒ꯭ꯔꯦꯚꯤ ꯇꯥꯏꯞꯇ ꯊꯣꯡꯉꯒ ꯃꯁꯤꯗ ꯈꯖꯤꯛ ꯈꯖꯤꯛ ꯍꯥꯞꯅꯕ ꯊꯣꯡꯉꯤꯅꯦ꯫ ꯃꯍꯤ ꯅꯥꯏꯗꯕꯤꯗ ꯊꯣꯡꯗꯣꯏꯅꯦ꯫ ꯕꯦꯁ, ꯇꯣꯃꯦꯇꯣ ꯕꯦꯁ ꯈꯛꯇꯪ ꯇꯧꯔꯒ ꯊꯣꯡꯕꯅꯦꯕ, ꯑꯂꯨꯒ ꯀꯔꯤꯝ ꯍꯥꯞꯇꯅ ꯄꯅꯤꯔꯇꯪ꯫ ꯃꯣꯔꯣꯛ ꯉꯧꯕꯁꯤꯅ ꯌꯥꯗ꯭ꯔꯦ꯫ ꯁꯤ ꯃꯣꯔꯣꯛꯁꯤꯅ, ꯂꯐꯨ ꯏꯔꯣꯝꯕꯒꯤ ꯈꯔ ꯑꯃ ꯉꯧꯔꯦ꯫ ꯑꯗꯩꯗꯤ ꯁꯤꯗ ꯎ ꯃꯣꯔꯣꯛꯁꯤꯒ ꯇꯧꯔꯒ ꯌꯦꯅꯝ ꯅꯥꯀꯨꯞꯄꯤ ꯉꯧꯍꯧꯔꯦ꯫ ꯌꯦꯅꯝ ꯄꯀꯧꯔꯥꯒꯤꯅ ꯄꯀꯧꯔꯥꯒꯤ ꯂꯩꯔꯦ ꯁꯤꯗ꯫ ꯑꯗꯒꯤ ꯁꯤꯗꯅ ꯈꯤꯔ ꯍꯧꯔꯤ꯫ ꯁꯦ, ꯌꯦꯅꯝ ꯄꯀꯧꯔꯥ ꯁꯣꯛ ꯇꯧꯅꯕ ꯂꯐꯨꯁꯨ ꯀꯥꯝꯅ ꯂꯣꯏꯔꯦ꯫ ꯇꯧꯑꯣ ꯗꯣꯆꯥ꯫ ꯍꯥꯞꯆꯔꯛꯄꯒꯅꯦ꯫ ꯃꯣꯕꯥꯏꯜꯗꯒꯤ ꯁ꯭ꯀꯦꯟ ꯇꯧ ꯍꯥꯏ꯫ ꯃꯄꯨꯁꯦ ꯁꯥꯔꯤ꯫ ꯍꯥ? ꯁꯨꯝꯗ꯭ꯔꯦꯗ꯫ ꯃꯍꯤ ꯆꯤꯊꯣꯛꯈꯔꯦ꯫ ꯅꯪ ꯃꯣꯕꯥꯏꯜꯗ ꯌꯥꯎꯗꯣꯏꯅꯤꯅꯦ꯫ ꯃꯣꯕꯥꯏꯜ꯫ ꯄꯨꯟꯅꯅꯦ ꯈꯔ ꯈꯔ ꯁꯨꯃꯥꯏꯅ ꯅꯣꯏꯈꯥꯏꯔꯒ ꯍꯥꯞꯄꯗꯤ ꯈꯔ ꯀꯩꯅꯣ ꯇꯧꯋꯦꯕ, ꯑꯣꯠꯄꯗ ꯅꯨꯡꯉꯥꯏꯕ꯫ ꯂꯐꯨꯁꯦ ꯈꯔ ꯈꯟꯗꯥꯅꯔꯦ꯫ ꯆꯧ ꯆꯧ ꯁꯥꯏꯕꯗꯤ ꯍꯥꯎꯕꯅꯦ꯫ ꯑꯍꯨꯝꯂꯛ ꯀꯥꯝꯃꯝꯃꯗꯤ ꯆꯞ ꯆꯥꯗꯅꯤ, ꯑꯅꯤꯔꯛꯇꯪ ꯀꯥꯝꯃꯦ꯫ ꯌꯥꯔꯦ, ꯌꯥꯔꯦ, ꯃꯦꯝ꯫ ꯌꯥꯔꯦ꯫ ꯂꯥꯏꯅꯤꯡꯊꯧ ꯊꯧꯖꯥꯟꯕꯤꯗꯨꯅ ꯅꯨꯄꯤꯒꯤ ꯂꯤꯂꯝꯃꯣꯟ ꯍꯥꯏꯅ ꯃꯥꯒꯤ ꯏꯃꯨꯡ ꯃꯅꯨꯡꯗ ꯇꯨꯔꯦꯜ ꯆꯦꯜꯂꯝꯕ ꯑꯋꯥ ꯑꯅꯥ ꯂꯩꯔꯝꯕ ꯉꯁꯤ ꯐꯥꯎꯕ ꯅꯣꯡꯗꯒꯤ ꯂꯥꯏꯅꯤꯡꯊꯧꯅ ꯄꯤꯊꯣꯛꯄꯤꯗꯨꯅ ꯂꯩꯖꯔꯤꯕ ꯅꯄꯥꯔꯤ ꯅꯃꯣꯟꯁꯤꯡ ꯀꯨꯝꯁꯤ ꯆꯍꯤ ꯑꯁꯤꯗ ꯂꯥꯛꯀꯗꯕ ꯊꯕꯛ ꯊꯧꯔꯝ ꯈꯨꯗꯤꯡꯃꯛꯇ ꯑꯌꯣꯛ ꯑꯄꯟ ꯄꯤꯔꯛꯀꯗꯕ, ꯑꯋꯥ ꯑꯅꯥ ꯇꯥꯔꯛꯀꯗꯕ, ꯑꯅꯥ ꯑꯌꯦꯛ ꯊꯣꯛꯂꯛꯀꯗꯕ ꯈꯨꯗꯤꯡꯃꯛ ꯂꯥꯏꯅꯤꯡꯊꯧꯅ ꯉꯥꯛꯄꯤꯔꯝꯃꯨ, ꯀꯟꯕꯤꯔꯝꯃꯨ ꯍꯥꯏꯗꯨꯅ ꯂꯥꯏꯅꯤꯡꯊꯧꯒꯤ ꯃꯐꯝꯗ ꯈꯨꯕꯥꯛ ꯆꯟꯗꯣꯏ 10 ꯂꯣꯟꯅꯕ ꯈꯨꯔꯨꯝꯖꯔꯤ꯫ ꯈꯨꯔꯨꯝ꯫ ꯂꯧꯁꯤ ꯍꯥꯏꯔ, ꯇꯦꯛꯁꯤ ꯍꯥꯏꯔꯤꯔꯥ? ꯍꯥꯞꯄꯒꯦ꯫ ꯅꯞꯁꯜꯂ ꯊꯝꯃꯅꯤ ꯁꯦ꯫ ꯌꯥꯔꯦ꯫ ꯐꯤꯅꯤꯁ꯫ ꯆꯅꯝ ꯂꯥꯛꯑꯒꯦ꯫ ꯑꯩꯈꯣꯏ ꯃꯥꯅ ꯁꯦ ꯋꯥꯉꯩ ꯉꯔꯥꯡ ꯅꯨꯡꯗꯥꯡꯗꯒꯤ ꯀꯂꯥꯕꯤ ꯍꯣꯠꯅꯕꯤꯔꯝꯃꯤꯅꯤ꯫ ꯇꯧꯔꯛꯀꯅꯤ꯫ ꯁꯤꯅ ꯁꯣꯛꯀꯤꯅꯤ꯫ ꯍꯥ? ꯄꯀꯧꯔꯥ ꯍꯥꯏꯔꯣ? ꯆꯥꯛꯇꯣ ꯀꯣꯔꯐꯨ ꯑꯆꯧꯕꯗꯨꯒ ꯊꯣꯡꯗꯣꯏꯅꯦ꯫ ꯏꯁꯤꯡ ꯁꯥꯍꯜꯂꯨ꯫ ꯏꯁꯤꯡꯅ ꯁꯥꯍꯟꯕ ꯂꯦꯞꯀꯅꯨ꯫ ꯑꯩ ꯍꯌꯦꯡ ꯆꯨꯂꯥꯅꯤ ꯑꯩꯈꯣꯏ ꯀꯩꯅꯣꯅꯤꯗ, ꯐꯤꯔꯣꯏꯅꯤꯗ꯫ ꯊꯣꯏꯕꯤ ꯐꯤꯔꯣꯏꯗꯣ ꯍꯥꯏꯔꯛꯀꯅꯤ, ꯍꯥꯏꯔꯁꯦ ꯍꯧꯖꯤꯛꯁꯨ ꯍꯥꯏꯔꯤ꯫ ꯍꯣꯏ, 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 ꯂꯥꯛꯀꯅꯤ, ꯂꯥꯛꯀꯅꯤ꯫ ꯂꯣꯏ ꯂꯥꯛꯎ꯫ ꯀꯅꯥ ꯀꯅꯥ ꯀꯩꯅꯣ, ꯂꯣꯏꯅ ꯌꯥꯏꯌꯦ, ꯂꯣꯏ ꯂꯥꯛꯎ꯫ ꯑꯩꯁꯨ ꯑꯗꯨꯝ ꯑꯁꯤ ꯈꯨꯠꯁꯤ ꯍꯣꯏ ꯂꯣꯏ ꯌꯥꯅꯤ, ꯉꯥꯛꯇꯪ ꯆꯨꯂꯥꯁꯦ꯫ ꯑꯌꯨꯛꯇ ꯂꯣꯏꯁꯟꯗꯣꯏꯔꯣ? ꯅꯪꯒꯥꯝꯁꯨ ꯂꯧꯅꯤ ꯍꯥꯏꯕ ꯆꯨꯂꯥꯁꯦ꯫ ꯑꯆꯧꯕꯁꯦ ꯃꯣꯏꯅ ꯋꯥꯏꯗꯣꯏꯅꯤ꯫ ꯍꯥꯏꯕ, ꯂꯣꯏ ꯈꯨꯠꯁꯤꯅ ꯍꯧꯖꯤꯛ ꯅꯪꯒꯥꯝꯗ ꯅꯪ ꯈꯨꯠꯁꯤ ꯈꯨꯠꯁꯤ ꯌꯥꯝ ꯄꯥꯝꯃꯤ, ꯈꯨꯠꯁꯤ ꯍꯧꯖꯤꯛ꯫ ꯍꯣꯏ, ꯍꯣꯏ꯫ ꯑꯗ ꯋꯥꯔꯤ ꯇꯥꯎꯅ꯫ ꯀꯔꯤꯅꯣ ꯁꯥꯕꯤ? ꯁꯦꯠꯂꯣ, ꯁꯦꯠꯂꯣ꯫ ꯁꯦꯠꯂꯣ, ꯃꯅꯥꯛꯇ ꯊꯝꯃꯣ꯫ ꯆꯥꯛꯇꯣ ꯇꯧꯔꯕꯣ? ꯆꯥꯛ ꯇꯧꯗ꯭ꯔꯤ꯫ ꯐꯖꯅ ꯁꯧꯒꯠꯂꯛꯑꯦ ꯄꯀꯧꯔꯥꯒꯤꯁꯦ꯫ ꯑꯗꯣ ꯕꯣꯔꯥꯁꯦ ꯍꯥꯞꯄꯅꯤ ꯍꯧꯖꯤꯛ꯫ ꯕꯣꯔꯥ ꯍꯥꯞꯄ ꯌꯥꯔꯅꯤ꯫ ꯕꯣꯔꯥ ꯊꯥꯗꯔꯛꯑꯒꯦ꯫ ꯃꯤꯁꯦ 50ꯃꯨꯛꯅꯤ꯫ ꯑꯗꯣ ꯄꯀꯧꯔꯥ ꯃꯇꯨꯝꯁꯤꯅ 60ꯃꯨꯛ ꯁꯨꯔꯦ꯫ ꯑꯗꯨꯝ ꯌꯥꯔꯦ, 10ꯈꯛ ꯍꯦꯜꯍꯜꯂꯦ꯫ ꯄꯀꯧꯔꯥꯁꯦ, ꯕꯣꯔꯥꯁꯦ ꯍꯥꯞ ꯂꯣꯏꯔ ꯃꯇꯨꯡꯗꯗꯤ ꯌꯥꯝ ꯀꯨꯏꯅ ꯁꯧꯍꯜꯂꯔꯣꯏ, ꯅꯠꯇ꯭ꯔꯗꯤ ꯃꯥ ꯀꯥꯏꯈꯤꯅꯦꯕ꯫ ꯃꯁꯛ ꯐꯖꯗꯕꯁꯨ ꯑꯣꯟꯊꯣꯛꯀꯦ꯫ ꯂꯣꯏꯔꯦ, ꯍꯨꯃꯥꯡ ꯃꯔꯛꯇ ꯊꯣꯡꯉꯤꯕꯅꯤ꯫ ꯍꯨꯃꯥꯡ ꯃꯔꯛꯇ ꯀꯥꯂꯦꯟꯅꯤꯅ, ꯀꯥꯂꯦꯟꯗꯣ꯫ ꯁꯥꯕꯅꯤꯅ ꯌꯥꯗꯦꯕ꯫ ꯊꯋꯥꯟꯒꯤ ꯃꯩꯁꯥ꯫ ꯊꯋꯥꯟ ꯃꯩꯁꯥ꯫ ꯆꯨꯝꯃꯦ꯫ ꯈꯥꯡꯖꯥꯎꯁꯤꯗꯅꯦ ꯃꯌꯥꯝꯒꯤꯅꯤꯅ ꯑꯩꯈꯣꯏ ꯃꯥꯒꯤ ꯈꯥꯡꯖꯥꯎꯁꯦ ꯀꯔꯤ ꯈꯨꯆꯥꯎꯅꯤ ꯌꯦꯡꯉꯨ꯫ ꯑꯁꯤꯅꯤ ꯕꯣꯔꯥ ꯊꯥꯗꯕ ꯂꯣꯏꯔꯦ꯫ ꯕꯣꯔꯥ ꯊꯥꯗꯕ ꯂꯣꯏꯔꯒ ꯃꯁꯛꯁꯦ ꯑꯝꯇ ꯌꯦꯡꯉꯨ꯫ ꯈꯤꯇꯪ ꯕꯣꯔꯥꯁꯦ ꯅꯝꯊꯒꯦ, ꯏꯁꯤꯡꯁꯦ ꯆꯨꯞꯅꯕ꯫ ꯈꯤꯇꯪ ꯁꯧꯒꯠꯂꯛꯑꯒ ꯐꯖꯅ ꯂꯣꯜꯂꯒꯅꯦ ꯑꯗꯨꯝ ꯌꯥꯔꯅꯤ꯫ ꯑꯆꯧꯕꯁꯤꯗꯅ ꯆꯥꯛ ꯊꯥꯒꯠꯂꯦꯕ ꯀꯣꯔꯐꯨꯗ, ꯑꯗꯨꯅ ꯑꯁꯤ ꯈꯥꯡꯖꯥꯎꯁꯦ ꯑꯗꯨꯝ ꯃꯊꯛꯇ ꯊꯥꯡꯒꯠꯂꯦ꯫ ꯁꯨꯃꯥꯏꯅ ꯇꯧꯔꯒ ꯍꯣꯔꯦꯟ ꯊꯥꯡꯊꯔꯝꯗꯥꯏꯗ ꯒꯔꯝ ꯃꯁꯂꯥ ꯑꯁꯨꯕꯗꯣ ꯈꯔ ꯍꯥꯞꯄꯅꯤ꯫ ꯌꯨꯝꯗ ꯑꯁꯨꯕꯅꯤ, ꯌꯨꯝꯗ ꯑꯗꯨꯝ ꯁꯨꯖꯕꯅꯤ꯫ ꯍꯧꯖꯤꯛ ꯆꯥꯛ ꯇꯥꯛꯇꯣꯔꯦ, ꯆꯥꯛ ꯌꯦꯟꯕ ꯍꯧꯔꯤ꯫ ꯁꯤꯗ ꯑꯩꯅ ꯃꯨꯅꯨꯅ ꯍꯥꯞꯄꯤ꯫ ꯁꯣꯝꯗꯅ ꯑꯃꯅ ꯏꯆꯥꯅꯨꯄꯥ ꯃꯄꯥꯅ ꯍꯥꯞꯄꯤ꯫ ꯆꯆꯥꯅ ꯂꯦꯕꯨ ꯌꯦꯜꯂꯤ꯫ ꯌꯦꯟꯁꯥꯡ ꯃꯊꯦꯜꯁꯤꯗ ꯄꯀꯧꯔꯥ ꯂꯩꯔꯦ, ꯕꯣꯔꯥꯉꯩ ꯈꯟꯗꯣꯛꯑꯦ꯫ ꯑꯗꯒꯤ ꯁꯤ ꯄꯀꯧꯔꯥ ꯃꯍꯤꯅꯤ, ꯁꯤꯅ ꯎꯇꯤ ꯊꯣꯡꯕ, ꯁꯤꯅ ꯂꯐꯨ, ꯄꯅꯤꯔ ꯊꯣꯡꯕ꯫ ꯑꯩ ꯄꯅꯤꯔꯁꯦ ꯄꯨꯈ꯭ꯔꯒꯦ꯫ ꯄꯅꯤꯔ ꯊꯣꯡꯕꯁꯦ ꯐꯖꯗ꯭ꯔꯥ? ꯃꯁꯛ ꯐꯖꯕꯅꯦ꯫ ꯈꯤꯇꯪꯈꯛ ꯊꯣꯡꯕꯅꯤꯗ꯫ ꯊꯤꯕ ꯂꯣꯏꯔꯦ꯫ ꯑꯗꯨꯝ ꯍꯩꯕꯣꯏ ꯍꯩꯇꯕꯣꯏ ꯑꯗꯨꯝ ꯊꯤꯖꯜꯂꯦ꯫ ꯑꯩꯈꯣꯏꯅ ꯁꯤꯗ ꯃꯌꯥꯝ ꯆꯪꯅꯔꯛꯑꯅꯤ ꯍꯧꯖꯤꯛ꯫ ꯑꯩ ꯚꯤꯗꯤꯑꯣ ꯑꯝꯇ ꯅꯝꯒꯦ꯫ ꯃꯇꯨꯝꯁꯦ ꯄꯨꯁꯜꯍꯧꯗ꯭ꯔꯦ꯫ ꯁꯤ ꯄꯀꯧꯔꯥ ꯃꯇꯨꯝꯁꯦ ꯄꯨꯁꯟꯗꯣꯏꯅꯦ꯫ OSCꯗꯣ꯫ ꯐꯝꯃꯣ, ꯐꯝꯃꯣ꯫ ꯑꯃꯒ ꯁꯦꯝꯗ ꯌꯥꯔꯣꯏ, ꯆꯥꯂꯨ꯫ ꯑꯅꯤ ꯁꯦꯝꯒꯗ꯭ꯔꯥ? ꯑꯩ ꯀꯣꯟꯅ ꯆꯥꯖꯔꯒꯦ꯫ ꯁꯦꯝꯕ ꯌꯥꯅꯤꯅꯦ꯫ ꯃꯨꯅꯨ! ꯂꯥꯎ, ꯃꯨꯅꯨꯒ ꯅꯪꯒ ꯁꯦꯝꯃꯤꯟꯅ ꯄꯨꯈꯝꯁꯨ ꯂꯩ꯫ ꯀꯩ ꯍꯥꯏꯒꯦ? ꯄꯨꯈꯝ ꯑꯅꯤ ꯁꯦꯝꯃꯨ꯫ ꯆꯥꯛ ꯆꯥꯂꯨꯛꯅꯦ, ꯚꯥꯏꯒ ꯅꯪꯒ ꯄꯨꯈꯝ ꯑꯅꯤꯇꯪ ꯁꯦꯝꯃꯨ꯫ ꯆꯥꯂꯨꯛ ꯑꯅꯤꯇꯪ ꯁꯦꯝꯃꯨ꯫ ꯑꯥꯗ ꯆꯥꯎꯔꯅꯤ ꯅꯈꯣꯏ꯫ ꯁꯤ ꯃꯤ ꯁꯨꯗ꯭ꯔꯤ꯫ ꯂꯥꯛꯄ ꯃꯤ ꯁꯨꯗ꯭ꯔꯤ꯫ ꯁꯦ ꯂꯥꯛꯑꯣ, ꯆꯪꯉꯣ꯫ ꯂꯣꯏ ꯁꯦꯝꯃꯣ꯫ ꯃꯦꯝ, ꯐꯝꯃꯣ, ꯐꯝꯃꯣ, ꯇꯧꯔꯛꯀꯦ꯫ ꯐꯔꯦ, ꯑꯗꯨꯒ ꯃꯉꯣꯟꯗ ꯄꯨꯔꯁꯤ꯫ ꯑꯩ ꯆꯥꯛꯁꯤꯗꯤ꯫ ꯑꯩ ꯁꯦꯝꯃꯒꯦ, ꯆꯥꯛ꯫ ꯑꯅꯤꯒ ꯁꯦꯝꯕꯤꯌꯨ꯫ ꯆꯥꯛ ꯆꯥꯔꯤ꯫ ꯃꯣꯃꯣꯆꯥ ꯍꯥꯎꯕ꯭ꯔꯣ? ꯃꯣꯃꯣꯆꯥꯒ ꯃꯥꯃꯣ ꯑꯃꯒ ꯃꯥꯝꯁꯤꯒ ꯇꯧꯅ ꯆꯥꯔꯤ꯫ ꯍꯥꯎꯕ꯭ꯔꯥ, ꯃꯥꯝꯁꯤ? ꯄꯀꯧꯔꯥ ꯃꯍꯤꯗꯤ ꯍꯥꯎꯕ꯭ꯔꯣ? ꯈꯤꯔ ꯑꯃꯨꯛ ꯍꯥꯄꯛꯀꯅꯤ꯫ ꯆꯥꯛꯁꯨ ꯍꯥꯎꯕ꯭ꯔꯥ? ꯃꯣꯇꯣꯔ ꯅꯪꯉꯣꯟꯗ ꯍꯥꯟꯅ ꯐꯨꯠꯂꯣ ꯌꯥꯗꯣꯏꯅꯤ ꯀꯩꯅꯣ, ꯑꯩ ꯇꯨꯀꯠꯆꯩ ꯊꯛꯄꯀꯣ꯫ ꯌꯥꯝ ꯐꯖꯩꯗꯨꯗꯤ, ꯆꯦꯟꯈꯠꯂꯕꯣ? ꯁꯦꯝꯕꯗꯣ꯫ ꯃꯅꯤꯡꯗꯨꯒꯅꯤ ꯉꯥꯎꯔꯤꯁꯦ꯫ ꯐꯖꯩ, ꯐꯖꯩ꯫ ꯑꯗꯨꯛ ꯌꯥꯝ ꯐꯖꯩꯗꯨꯕꯨ꯫ ꯍꯥꯎꯕ꯭ꯔꯥ? ꯑꯩꯈꯣꯏ ꯑꯍꯨꯝꯅ ꯀꯣꯟꯄꯥꯛꯇ ꯑꯣꯏꯅ ꯆꯥꯖꯗꯣꯔꯦꯁꯦ꯫ ꯅꯃꯧꯅꯦ, ꯂꯂꯩꯒ ꯑꯩꯈꯣꯏ ꯑꯍꯨꯝ꯫ ꯑꯩꯈꯣꯏ ꯅꯅꯥꯒ ꯑꯩꯈꯣꯏ ꯑꯍꯨꯝꯅꯁꯦ ꯀꯣꯟꯄꯥꯛꯁꯦ ꯄꯨꯟꯅ ꯆꯥꯃꯤꯟꯅꯔꯅꯤ꯫ ꯁꯤꯗ ꯍꯥꯞꯄꯦ꯫ ꯑꯗꯨꯒ ꯑꯩꯈꯣꯏ ꯌꯨꯝꯗ ꯃꯅꯨꯡꯗ ꯑꯣꯏꯅ ꯆꯥꯔꯦ ꯑꯩꯈꯣꯏ ꯃꯌꯥꯝꯅ꯫ ꯂꯣꯏꯔꯛꯇꯣꯔꯦ꯫ ꯑꯩꯈꯣꯏ ꯄꯥꯈꯪ ꯃꯆꯥꯁꯤꯅ ꯏꯟꯕꯤꯔꯤꯗꯨ, ꯄꯥꯈꯪ ꯃꯆꯥꯁꯦ ꯃꯃꯥꯏꯒ ꯄꯥꯛꯊꯣꯛ ꯄꯥꯡꯉꯦ꯫ ꯃꯃꯥꯅ ꯏꯜꯂꯤ, ꯄꯥꯈꯪ ꯐꯥꯔꯁꯨ ꯃꯥ꯫ ꯂꯣꯏꯔꯛꯇꯣꯔꯦ ꯍꯧꯖꯤꯛ ꯆꯥꯕ꯫ ꯆꯠꯂꯣ꯫ ꯌꯥꯔꯦ, ꯑꯩꯈꯣꯏ ꯆꯥꯖꯔꯒꯦ ꯃꯌꯥꯝ꯫ ꯕꯥꯏ ꯕꯥꯏ, ꯕꯥꯏ ꯕꯥꯏ꯫ ꯃꯈꯣꯡ ꯆꯥꯎꯗꯦ, ꯁꯦꯠꯇꯅꯤ, ꯀꯣꯟꯄꯥꯛ ꯁꯦꯠꯇꯅꯤ꯫ ꯆꯅꯥ ꯇꯪꯈꯥꯏ ꯍꯥꯟꯅ ꯍꯧꯗꯣꯔꯦ꯫ ꯑꯩꯈꯣꯏ ꯃꯈꯨꯠ ꯑꯍꯨꯝ, ꯀꯣꯟꯄꯥꯛ ꯑꯃꯗ꯫ ꯑꯍꯥꯟꯕꯒꯤ ꯆꯥꯛꯈꯨꯝ꯫ ꯆꯥꯛꯈꯨꯝꯁꯦ ꯑꯍꯥꯟꯕꯒꯤ ꯑꯩꯈꯣꯏ ꯑꯍꯨꯝꯒꯤ꯫ ꯕꯥꯏ, ꯆꯤꯌꯔꯁ꯫ ꯑꯦ, ꯑꯩꯈꯣꯏ ꯅꯅꯥꯏꯅ ꯈ꯭ꯋꯥꯏ ꯆꯥꯎꯏ꯫ ꯍꯥꯎꯔꯦ꯫ ꯃꯅꯝꯒ ꯈꯨꯅꯨꯡꯁꯤ ꯑꯃ꯫ ꯂꯦꯕꯨ ꯂꯥꯛꯑꯦ ꯃꯌꯥꯝ꯫ ꯂꯦꯕꯨ ꯁꯨꯝꯊꯖꯔꯛꯑꯒꯦ꯫ ꯂꯦꯕꯨ ꯁꯨꯝꯃꯒ ꯇꯣꯠꯂꯒ ꯑꯃꯨꯛ ꯕꯥꯏꯠ ꯑꯃꯃꯝꯒ ꯐꯣꯡ ꯐꯣꯡ ꯁꯥꯔꯦ ꯆꯥꯛꯁꯦ꯫ ꯂꯣꯏꯔꯦ꯫ ꯂꯦꯕꯨ ꯆꯤꯛꯀꯦ꯫ ꯍꯥꯎꯔꯦ꯫ ꯑꯩꯈꯣꯏ ꯄꯀꯧꯔꯥ꯫ ꯑꯗꯨ ꯆꯨꯝꯗꯦ, 10ꯅꯤ ꯆꯨꯝꯗꯦ꯫ ꯃꯣꯔꯣꯛ꯫ ꯑꯩ ꯃꯣꯔꯣꯛ ꯑꯃ ꯆꯤꯛꯀꯦ꯫ ꯑꯗꯨ ꯃꯣꯔꯣꯛ꯫ ꯍꯥꯎꯔꯦ꯫ ꯄꯀꯧꯔꯥꯁꯨ ꯈꯨꯍꯥꯎ ꯑꯃ꯫ ꯍꯥꯎꯏꯀꯣ? ꯍꯥꯎꯕ꯭ꯔꯥ? ꯕꯥꯃꯣꯟꯗꯩ ꯍꯦꯜꯂꯦ ꯅꯠꯇ꯭ꯔꯥ? ꯑꯩꯈꯣꯏꯅ ꯆꯧꯕꯤꯅꯁꯨ ꯍꯥꯏꯈ꯭ꯔꯦ, ꯕꯥꯃꯣꯟꯗꯩ ꯍꯦꯜꯂꯦ ꯍꯥꯏꯅ ꯄꯀꯧꯔꯥ꯫ ꯏꯔꯣ ꯅꯪ? ꯍꯥꯎꯋꯦ ꯌꯥꯝ꯫ ꯅꯠꯇ꯭ꯔꯥ? ꯆꯥꯔꯣ, ꯆꯥꯔꯣ, ꯂꯣꯏ ꯂꯩ꯫ ꯏꯟꯖꯥꯡꯁꯨ ꯂꯩ꯫ ꯏꯆꯦ, ꯍꯥꯎꯕ꯭ꯔꯥ? ꯃꯃꯥꯅꯤ ꯄꯨꯂꯞ ꯆꯥꯔꯃꯤꯅ꯫ ꯅꯪꯗꯤ ꯂꯩꯍꯧꯅꯤ ꯍꯥꯏꯗ꯭ꯔꯣ? ꯂꯩ ꯂꯩꯍꯧꯕꯩ ꯍꯥꯏꯕ꯫ ꯇꯨꯃꯤꯟ ꯂꯩꯈꯔꯦ꯫ ꯑꯩꯈꯣꯏ ꯀꯣꯟꯄꯥꯛꯁꯤꯃ ꯇꯦꯡꯉꯩ ꯍꯦꯛ ꯆꯥꯖꯔꯦ꯫ ꯑꯩꯈꯣꯏ ꯑꯍꯨꯝꯁꯦ, ꯑꯩꯈꯣꯏ ꯑꯍꯨꯝ ꯂꯩꯖꯔꯤꯕ ꯑꯍꯨꯝꯁꯦ ꯑꯩꯈꯣꯏ ꯁꯛꯇꯤ ꯎꯠꯂꯔꯣꯏꯒꯦ꯫ ꯁꯥꯕꯅꯤꯅ ꯁꯛꯐꯝ ꯑꯃ ꯀꯥꯏꯅꯔꯦ꯫ ꯆꯥꯛꯀ ꯊꯣꯡꯕ ꯈꯣꯠꯄ ꯇꯧꯅꯕꯅꯤꯅꯅꯦꯀꯣ꯫ ꯑꯗꯣ ꯀꯣꯟꯄꯥꯛꯁꯤꯗ ꯈꯤꯔ ꯑꯃꯨꯛ ꯍꯩꯊꯔꯦ, ꯈꯤꯔ ꯑꯃꯨꯛ ꯆꯥꯅꯕ ꯍꯧꯅꯔꯦ꯫ ꯑꯩꯅ ꯍꯥꯟꯅ ꯀꯣꯠꯈ꯭ꯔꯕꯅꯤꯗ꯫ ꯍꯥꯎꯔꯦ, ꯂꯣꯏꯅ ꯍꯥꯎꯏ꯫ ꯍꯥꯎꯏꯀꯣ? ꯌꯥꯝ ꯍꯥꯎꯔꯦ꯫ ꯃꯊꯦꯜ ꯑꯝꯇ ꯁꯣꯏꯗ꯭ꯔꯦ꯫ ꯌꯥꯝ ꯍꯥꯎꯔꯦ ꯉꯁꯤ꯫ ꯉꯥ ꯃꯕꯨꯛꯁꯤꯁꯨ ꯐꯖꯅ ꯅꯣꯏꯊꯣꯛꯑꯦꯅꯦ꯫ ꯆꯥꯛ ꯌꯥꯝ ꯆꯥꯕꯗꯨꯅ꯫ ꯁꯤ ꯂꯤꯛꯁꯦ ꯐꯖꯗ꯭ꯔꯥ? ꯀꯩ ꯃꯃꯤꯡ ꯀꯧꯏꯕꯅꯦ ꯆꯧꯕꯤ? ꯑꯅꯧꯕ ꯊꯣꯛꯂꯛꯄꯅꯦ, ꯃꯃꯤꯡꯗꯤ ꯈꯪꯗ꯭ꯔꯦ꯫ ꯑꯗꯣ ꯌꯥꯝ ꯐꯖꯕꯅꯤ ꯌꯦꯡꯉꯨ, ꯅꯨꯡ ꯃꯦꯗꯜꯁꯤꯒ ꯇꯧꯔꯒ ꯁꯨꯃꯥꯏꯅ ꯅꯨꯡ ꯑꯍꯨꯝ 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 ꯁꯥꯏꯗꯇ ꯊꯤꯟꯕ꯫ ꯌꯥꯝ ꯐꯖꯩ꯫ ꯅꯦꯜ ꯄꯣꯂꯤꯁꯇꯤ ꯅꯍꯥꯟ ꯑꯩ ꯈꯜꯂꯛꯄꯩꯅꯤ꯫ ꯐꯖꯗ꯭ꯔꯥ ꯃꯌꯥꯝ? ꯑꯗꯣ ꯁꯤꯗꯁꯨ ꯃꯌꯥꯝ ꯈꯟꯅꯤꯡꯉꯥꯏ ꯌꯥꯝ ꯂꯩꯔꯦ, ꯁꯅꯥ ꯃꯆꯥꯁꯨ ꯌꯥꯝ ꯂꯩꯔꯦ, ꯃꯈꯜ ꯃꯈꯜ꯫ ꯑꯗꯣ ꯀꯩꯅꯣ ꯇꯧꯏ, ꯄ꯭ꯔꯥꯏꯁꯇꯤ ꯂꯣꯏꯅ ꯇꯣꯡꯉꯥꯜꯂꯦꯀꯣ, ꯃꯥꯏ ꯃꯥꯏ ꯃꯇꯨꯡ ꯏꯟꯅ꯫ ꯁꯤꯗꯁꯨ ꯂꯩꯔꯦ ꯃꯌꯥꯝ ꯑꯃ, ꯔꯤꯡꯁꯨ ꯌꯥꯝ ꯌꯥꯎꯔꯦ, ꯈꯨꯖꯤ ꯔꯤꯡꯁꯦ, ꯔꯤꯡ ꯃꯆꯥꯁꯤꯗ꯫ ꯇꯨ, ꯑꯁꯦ ꯔꯤꯡ ꯃꯆꯥꯁꯦ ꯑꯝꯇ ꯌꯦꯡꯁꯤꯅꯦ꯫ ꯇꯨ, ꯃꯣꯇꯤ, ꯁꯅꯥ ꯃꯆꯨꯒꯤꯅꯦ, ꯃꯣꯇꯤ ꯊꯤꯟꯕꯒꯤ ꯇꯥꯏꯞꯇ ꯊꯤꯜꯂꯦ, ꯅꯨꯡ ꯊꯤꯟꯕꯁꯨ ꯌꯥꯎꯔꯦ꯫ ꯑꯗꯩ ꯈꯨꯖꯤꯁꯨ ꯂꯩꯔꯦ, ꯈꯨꯖꯤꯁꯦ ꯗꯤꯖꯥꯏꯟꯗꯤ ꯁꯦꯝꯅꯤ꯫ ꯗꯤꯖꯥꯏꯟ ꯁꯦꯝ ꯅꯠꯇꯦ, ꯁꯤꯅ ꯑꯃ ꯅꯨꯡ ꯊꯤꯜꯂꯒ ꯇꯧꯔꯦ꯫ ꯑꯁꯤꯁꯨ ꯀꯣꯂꯨꯒꯤꯅꯤ꯫ ꯀꯣꯂꯨꯒꯤ ꯁꯅꯥꯅꯤ꯫ ꯅꯪꯅ ꯈꯨꯠꯇꯣ ꯌꯥꯝ ꯐꯖꯩ꯫ ꯄꯨꯟꯊꯣꯟ ꯃꯄꯥꯟꯒꯤ ꯇꯥꯏꯞꯇ ꯇꯧꯏ꯫ ꯅꯪꯅ ꯈꯨꯠꯇꯣ ꯑꯣꯏꯅ ꯂꯩꯔꯦ꯫ ꯁꯦ, ꯁꯨꯃꯥꯏꯅ ꯇꯧꯔꯒ ꯀꯣꯂꯨꯒꯤ ꯄꯥꯝꯃꯦ ꯁꯤꯁꯦ꯫ ꯄꯨꯟꯊꯣꯟ ꯃꯄꯥꯟ ꯇꯥꯏꯞꯅꯤ ꯁꯤꯁꯤꯅ꯫ ꯁꯤ ꯁꯅꯥ, ꯁꯤꯒꯤ ꯈꯨꯗꯣꯞꯁꯤꯁꯨ ꯌꯥꯝ ꯐꯖꯕꯅꯤ꯫ ꯁꯤ ꯈꯨꯗꯣꯞꯁꯤꯗꯤ ꯁꯤꯗ ꯌꯥꯗꯦ, ꯃꯅꯤꯄꯨꯔꯗꯗꯤ ꯑꯁꯤ ꯍꯥꯞꯇ ꯌꯥꯗꯦꯅ ꯍꯥꯏꯅꯕꯅꯤ꯫ ꯈꯣꯏ ꯃꯍꯨꯝ ꯀꯧꯕ꯫ ꯁꯤꯁꯨ ꯌꯥꯝ ꯐꯖꯕ ꯗꯤꯖꯥꯏꯟ ꯑꯃꯁꯨ ꯌꯥꯎꯔꯦ, ꯑꯩꯅ ꯄꯥꯝꯖꯕ ꯗꯤꯖꯥꯏꯟꯅꯤ ꯁꯤꯅ꯫ ꯑꯗꯒꯤ ꯅꯨꯡ ꯊꯤꯟꯕꯁꯨ ꯌꯥꯝ ꯌꯥꯎꯔꯦ ꯁꯅꯥ꯫ ꯑꯃꯨꯛꯇꯪ ꯊꯥꯡꯒꯠꯂꯣꯁꯦ꯫ ꯑꯗꯒꯤ ꯄꯨꯟꯊꯣꯟ ꯃꯄꯥꯟ꯫ ꯑꯁꯤꯅꯤ ꯄꯨꯟꯊꯣꯟ ꯃꯄꯥꯟ꯫ ꯁꯤ ꯄꯨꯟꯊꯣꯟ ꯃꯄꯥꯟꯁꯤꯗ ꯂꯩꯔꯦ꯫ ꯁꯤꯅꯤ ꯃꯦꯟ ꯄꯨꯟꯊꯣꯟ ꯃꯄꯥꯟ꯫ ꯑꯩ ꯃꯦꯟ ꯄꯨꯟꯊꯣꯟ ꯃꯄꯥꯟ ꯍꯥꯏꯗꯣ꯫ ꯁꯤ ꯄꯨꯟꯊꯣꯟ ꯃꯄꯥꯟ ꯂꯩꯔꯦ꯫ ꯁꯤꯁꯨ ꯄꯨꯟꯊꯣꯟ ꯃꯄꯥꯟ ꯍꯥꯏꯔꯞ ꯃꯥꯟꯕ, ꯀꯔꯤ ꯗꯤꯖꯥꯏꯟ ꯍꯥꯏꯗꯣꯏꯅꯣꯗꯤ ꯈꯪꯗ꯭ꯔꯦ꯫ ꯑꯆꯧꯕꯗꯅꯤ ꯁꯤꯅ꯫ ꯑꯗꯒꯤ ꯑꯁꯤꯒꯤ ꯃꯣꯇꯤ ꯍꯥꯞꯄ ꯁꯅꯥꯁꯨ ꯂꯩꯔꯦ꯫ ꯁꯤꯅ ꯃꯣꯇꯤ ꯍꯥꯞꯄ ꯁꯅꯥꯅꯤ꯫ ꯖꯨꯝꯀꯥꯁꯨ ꯂꯩꯔꯦ꯫ ꯀꯔꯝꯕ ꯁꯦꯔꯣ? ꯁꯦ, ꯑꯁꯤꯅ ꯁꯤꯔꯣꯏ ꯂꯤꯂꯤ ꯀꯧꯏ꯫ ꯁꯤ ꯅꯥꯆꯣꯝꯁꯦ ꯁꯅꯥꯁꯤꯅ ꯅꯧꯅ ꯊꯣꯛꯂꯛꯄꯅꯤ꯫ ꯑꯁꯤꯅ ꯅꯍꯨꯠ ꯅꯔꯦꯡ ꯇꯧꯕ ꯌꯥꯕ ꯑꯉꯥꯡ ꯀꯣ, ꯑꯉꯥꯡ ꯑꯄꯤꯛꯄ ꯑꯉꯥꯡ ꯅꯍꯨꯠ ꯅꯔꯦꯡ ꯇꯧꯕ ꯌꯥꯕꯁꯨ ꯑꯗꯨꯝ ꯂꯩꯔꯦ꯫ ꯁꯦ, ꯁꯨꯃꯥꯏꯅ ꯇꯧꯔꯒ ꯁꯅꯥꯗꯤ ꯌꯥꯝ ꯇꯥꯡꯅꯔꯕꯅꯤꯅꯅꯦ, ꯉꯝꯗꯕ ꯌꯥꯎꯔꯒꯁꯨꯅꯦ, ꯁꯨꯃꯥꯏꯅ ꯁꯦ ꯇꯧꯕꯤꯔꯒ ꯑꯗꯨꯝ ꯅꯍꯨꯠ ꯅꯔꯦꯡ ꯇꯧꯕꯤꯕ ꯌꯥꯔꯦ꯫ ꯌꯥꯝ ꯂꯩꯔꯦ, ꯃꯌꯥꯝ ꯑꯄꯥꯝꯕꯁꯤꯡ ꯑꯗꯨꯝ ꯍꯥꯏꯕꯤꯔꯛꯑꯣ꯫ ꯖꯨꯝꯀꯥ ꯑꯆꯧꯕ꯫ ꯁꯤꯗꯁꯨ ꯑꯃ ꯂꯩꯔꯦ꯫ ꯌꯥꯝ ꯅꯨꯡꯁꯤꯗ꯭ꯔꯣ ꯁꯦ? ꯂꯩ ꯃꯆꯥ, ꯇꯧꯕꯣꯔꯣꯏ ꯃꯄꯥꯟꯒꯤ ꯇꯥꯏꯞꯇꯅꯦ, ꯈꯤꯟ ꯃꯆꯥꯁꯦ ꯇꯧꯔꯒ ꯆꯨꯝꯊꯔꯛꯄꯁꯦ ꯌꯥꯝ ꯅꯨꯡꯁꯤ꯫ ꯑꯗꯒꯤ ꯖꯨꯝꯀꯥꯁꯨ ꯂꯩ꯫ ꯖꯨꯝꯀꯥꯁꯨ ꯂꯩ ꯁꯤꯗ꯫ ꯖꯨꯝꯀꯥꯁꯤꯁꯨ ꯃꯈꯟ ꯃꯈꯟꯅꯤ꯫ ꯑꯁꯤꯗꯤ ꯁꯦꯝ ꯑꯣꯏꯔ ꯃꯥꯜꯂꯦ꯫ ꯑꯁꯤ ꯃꯥꯟꯅꯗꯦ꯫ ꯁꯦꯝ, ꯈꯔ ꯃꯥꯟꯅꯕ, ꯍꯥꯏꯔꯞ ꯃꯥꯟꯅꯕ꯫ ꯖꯨꯝꯀꯥꯁꯨ ꯃꯈꯟ ꯃꯈꯟꯒꯤ ꯂꯩꯔꯦ꯫ ꯃꯆꯥꯁꯨ ꯂꯩꯕꯅꯦ ꯖꯨꯝꯀꯥ꯫ ꯖꯨꯝꯀꯥ ꯃꯆꯥꯁꯨ ꯂꯩ ꯁꯤꯗ꯫ ꯖꯨꯝꯀꯥ ꯃꯆꯥ ꯂꯩꯔꯦ ꯁꯤꯗꯁꯨ꯫ ꯖꯨꯝꯀꯥ ꯑꯅꯤ ꯂꯩꯔꯦ ꯁꯤꯗꯁꯨ꯫ ꯁꯤꯔꯣꯏ ꯂꯤꯂꯤ ꯑꯃ, ꯁꯤꯔꯣꯏ ꯂꯤꯂꯤ ꯁꯦꯠ ꯑꯃ ꯂꯩꯔꯦ꯫ ꯑꯩꯅ ꯁꯤꯗ, ꯁꯤ ꯃꯌꯥꯝ ꯃꯔꯛꯁꯦ ꯑꯩꯅ ꯈ꯭ꯋꯥꯏꯗꯩ ꯄꯥꯝꯖꯕꯗꯤꯅꯦ ꯃꯌꯥꯝ, ꯑꯁꯤꯁꯦ ꯄꯥꯝꯖꯩ꯫ ꯑꯩꯁꯨ ꯌꯥꯝ ꯄꯥꯝꯃꯦ ꯑꯗꯨ꯫ ꯑꯁꯤꯁꯦ ꯌꯥꯝ ꯅꯨꯡꯁꯤ꯫ ꯑꯁꯤ ꯌꯥꯝ ꯄꯥꯝꯖꯩ꯫ ꯑꯁꯦ ꯁꯨꯃꯥꯏꯅ ꯅꯨꯡ ꯊꯤꯟꯕꯁꯤꯗꯤ ꯇꯥꯡꯉꯦꯕ ꯁꯤꯅ꯫ ꯃꯈꯟ ꯃꯈꯟꯒꯤꯅꯤꯀꯣ, ꯃꯈꯟ ꯃꯈꯟꯁꯦ ꯃꯥꯒꯤ ꯃꯥꯒꯤ ꯂꯣꯏꯅ ꯄ꯭ꯔꯥꯏꯁ ꯇꯣꯡꯉꯥꯜꯂꯤ, ꯂꯣꯏꯅ ꯈꯦꯠꯅꯩ, ꯃꯥꯒꯤ ꯃꯥꯒꯤ ꯗꯤꯖꯥꯏꯟꯒꯤ ꯃꯇꯨꯡ ꯏꯟꯅ ꯀꯣꯜꯂꯦ꯫ ꯑꯁꯤꯅꯤ ꯃꯌꯥꯝ ꯄꯥꯝꯕꯤꯕ ꯌꯥꯎꯔꯒꯗꯤ ꯃꯌꯥꯝ ꯑꯗꯨꯝ ꯀꯃꯦꯟꯇ ꯍꯥꯏꯕꯤꯔꯛꯑꯣ꯫ ꯑꯩ ꯀꯃꯦꯟꯇ ꯑꯗꯨꯝ ꯄ꯭ꯔꯥꯏꯁꯇꯣ ꯁꯤꯌꯔ ꯇꯧꯖꯔꯛꯀꯦ, ꯀꯗꯥꯏꯗ ꯐꯪꯕꯗꯨꯁꯨ ꯍꯥꯏꯖꯔꯛꯀꯦ꯫ ꯂꯥꯁꯇ, ꯈ꯭ꯋꯥꯏ ꯂꯥꯁꯇ ꯁꯤꯅ ꯇ꯭ꯔꯦꯛꯇꯔ ꯑꯃꯁꯨ ꯌꯥꯎꯔꯦ꯫ ꯑꯗꯣ ꯃꯦꯗꯜꯁꯤꯅ ꯊꯝꯕꯥꯜꯅꯤ, ꯑꯩꯈꯣꯏꯒꯤ ꯊꯝꯕꯥꯜ ꯃꯌꯦꯛꯅꯤ ꯃꯦꯗꯜꯁꯤꯅ꯫ ꯑꯁꯤꯃꯁꯨ ꯌꯥꯎꯔꯦ ꯑꯆꯧꯕꯗ, ꯑꯇꯩꯗꯤ ꯑꯗꯨꯝ ꯃꯆꯥ ꯉꯥꯛꯇ ꯑꯣꯏꯗꯣꯏꯅꯤ꯫ ꯄꯥꯝꯕꯤꯕ ꯌꯥꯎꯔꯒꯗꯤ ꯃꯌꯥꯝ ꯀꯃꯦꯟꯇ ꯑꯗꯨꯝ ꯍꯥꯏꯕꯤꯔꯛꯑꯣ, ꯑꯩ ꯊꯥꯖꯔꯛꯀꯦ꯫ Thanks for watching. Subscribe for more videos.